ꯄꯥꯔꯇꯤ ꯑꯗꯨ ꯑꯗꯥ, ꯀꯪꯒ꯭ꯔꯦꯁ ꯑꯣꯏꯔꯣ, BJP ꯑꯣꯏꯔꯣ, ꯑꯐꯕꯗꯨꯅꯦ ꯑꯩꯈꯣꯏꯅ ꯄꯥꯝꯃꯤꯁꯦ, ꯄ꯭ꯔꯖꯥꯅ ꯄꯥꯝꯃꯤꯁꯦ ꯑꯐꯕꯅꯦꯕ꯫ ꯑꯆꯨꯝꯕ ꯑꯐꯕꯗꯣ꯫ ꯑꯗꯨꯒ ꯍꯥꯏꯔꯤꯕ ꯑꯩꯈꯣꯏꯗ ꯑꯣꯟꯁꯤꯜꯂꯒ ꯆꯤꯟꯊꯤꯕꯤꯒ ꯍꯥꯏꯕ ꯋꯥꯍꯩꯗꯨꯅ ꯑꯩꯈꯣꯏꯒꯤ ꯆꯤꯟ ꯌꯥꯝ ꯐꯖꯩ꯫ ꯑꯩꯈꯣꯏꯅ ꯉꯁꯤ ꯐꯥꯎꯕ ꯆꯠꯊꯔꯤꯕ ꯍꯥꯏꯔꯤꯕ ꯋꯥꯉꯥꯡ ꯃꯌꯥꯝꯁꯦ ꯃꯅꯤꯄꯨꯔ ꯏꯃꯥꯒꯤꯗꯃꯛꯇꯅꯤ, ꯏꯃꯥꯒꯤꯗꯃꯛꯇ꯫ ꯂꯥꯂꯣꯡ ꯁꯤꯜꯂꯤꯕ ꯐꯠꯇꯕ ꯃꯌꯥꯝꯗꯣ, ꯑꯗꯨꯒꯤ ꯂꯥꯂꯣꯡ ꯃꯌꯥꯝꯗꯣ ꯈꯪꯕꯗꯒꯤ ꯑꯩꯈꯣꯏꯅ ꯑꯆꯨꯝ ꯑꯆꯨꯝꯕ ꯍꯥꯏꯕꯗꯨ ꯆꯤꯟꯊꯤꯕꯤ ꯄ꯭ꯔꯥꯏꯝ ꯃꯤꯅꯤꯁꯇꯔꯕꯨ ꯄꯨꯡꯉꯥꯡꯗ ꯉꯥꯡꯉꯦ꯫ ꯄ꯭ꯔꯥꯏꯝ ꯃꯤꯅꯤꯁꯇꯔꯕꯨ ꯆꯠꯇ ꯆꯠꯄ ꯄꯨꯡꯉꯥꯡꯗ ꯉꯥꯡꯕ ꯌꯥꯗꯒ꯭ꯔꯦ꯫ ꯀꯔꯤꯒꯤꯗꯃꯛꯇ ꯔꯨꯁꯤꯌꯥꯗ ꯆꯠꯂꯦ? ꯃꯅꯤꯄꯨꯔꯒꯤ ꯂꯥꯟ ꯏꯔꯥꯡ ꯊꯥꯗꯣꯛꯑꯝꯃꯒ ꯔꯨꯁꯤꯌꯥꯗ ꯌꯦꯡꯕ ꯑꯣꯏꯅ ꯆꯠꯂꯤꯕꯗꯣ ꯑꯩꯈꯣꯏ ꯄ꯭ꯔꯖꯥꯅ ꯁꯤꯡꯒꯜ ꯋꯥꯔꯁ ꯑꯃ ꯇꯥꯕꯗ ꯊꯃꯣꯏ ꯌꯥꯝꯅ ꯀꯥꯏ꯫ ꯑꯃꯒꯤ ꯃꯤꯆꯪꯗ ꯑꯃꯒꯤ ꯃꯤꯆꯪꯗ ꯁꯞꯄꯣꯔꯠ ꯇꯧꯔꯒ ꯇꯧꯅꯕꯒꯤ ꯊꯕꯛꯁꯦ ꯑꯩꯈꯣꯏ ꯄ꯭ꯔꯖꯥꯅ ꯇꯧꯕꯤꯔꯛꯑꯅꯨ꯫ ꯁꯤꯗꯒꯤ ꯁꯨꯝ ꯍꯦꯟꯖꯜꯂꯛ ꯇꯥꯔꯒꯗꯤ, ꯑꯃꯗꯤ ꯃꯅꯤꯄꯨꯔ ꯒꯣꯔꯃꯦꯟꯅ ꯖꯥꯠ ꯖꯥꯠ ꯊꯧꯗꯥꯡ ꯂꯧꯔꯤꯕꯁꯤꯡꯁꯤꯗ ꯍꯥꯏꯔꯛ ꯇꯥꯔꯒꯗꯤ, ꯀꯪꯂꯥꯗ ꯏꯃꯥ ꯃꯌꯥꯝꯅ ꯇꯧꯈꯤꯕꯒꯤ ꯊꯕꯛ ꯑꯗꯨꯗꯒꯤ ꯍꯦꯟꯕ ꯀꯩꯊꯦꯜ ꯐꯝꯕꯤ ꯏꯃꯥ ꯈꯨꯗꯤꯡꯃꯛꯅ ꯇꯧꯕ ꯉꯝꯒꯅꯤ ꯍꯥꯏꯕꯁꯦ ꯑꯩꯈꯣꯏ ꯍꯥꯏꯖꯔꯤ꯫ ꯚꯥꯔꯠꯀꯤ ꯐꯤꯕꯥꯟꯅꯨꯡꯗ ꯂꯩꯕ ꯃꯅꯤꯄꯨꯔꯗ ꯑꯗꯨꯒꯨꯝꯕ ꯅꯥꯔꯀꯣ ꯇꯦꯔꯣꯔꯤꯁꯁꯤꯡꯗꯨꯅ ꯂꯥꯟꯗꯥꯔꯛꯑꯀꯥꯟꯗ ꯀꯔꯤꯒꯤ ꯇꯨꯃꯤꯟꯅ ꯂꯩꯅꯣ? ꯅꯣꯏꯒ ꯀꯔꯤ ꯃꯔꯤ ꯂꯩꯅꯩ ꯍꯥꯏꯕꯁꯤꯗꯤ ꯋꯥꯍꯪꯁꯦ ꯁꯣꯏꯗꯅ ꯊꯣꯔꯛꯀꯅꯤ꯫ ꯑꯟꯁꯔꯁꯦ ꯒꯣꯔꯃꯦꯟ ꯑꯃꯗꯤ ꯍꯥꯏꯔꯤꯕ ꯃꯟꯇ꯭ꯔꯤꯁꯤꯅꯅꯦ ꯄꯥꯎꯈꯨꯝ ꯄꯤꯕꯤꯔꯛꯑꯣꯕ꯫ ꯃꯦꯗꯤꯌꯥꯒꯤ ꯃꯃꯥꯡꯗ ꯑꯩꯗꯤ ꯃꯟꯇ꯭ꯔꯤꯅꯤ, ꯑꯩꯗꯤ ꯆꯥꯎꯔꯕꯅꯤ ꯍꯥꯏꯁꯦ ꯑꯣꯟꯂꯤ 5 ꯌꯔꯁ, ꯆꯍꯤ 5 ꯈꯛꯇꯅꯤ ꯆꯧꯀ꯭ꯔꯤ ꯐꯝꯗꯣꯏꯕ꯫ ꯅꯦꯛꯁ ꯌꯔꯗꯗꯤ ꯆꯧꯀ꯭ꯔꯤꯗꯩ ꯇꯥꯈ꯭ꯔꯗꯤ ꯑꯃꯨꯛ ꯍꯟꯅ ꯃꯁꯛ ꯎꯔꯣꯏꯗꯣꯏꯅꯤ꯫ ꯃꯗꯨ ꯈꯟꯕꯤꯌꯨ꯫ ꯂꯩꯕꯥꯛꯁꯦ ꯀꯟꯒꯦ ꯍꯥꯏꯕꯒꯤꯗꯃꯛꯇ ꯑꯩꯈꯣꯏ ꯆꯣꯡꯊꯣꯔꯛꯈꯤꯕꯅꯤ꯫ ꯁꯤꯅ ꯂꯧꯅꯝ ꯇꯧꯔꯒ ꯄꯩꯁꯥ ꯇꯥꯟꯒꯦ, ꯈꯨꯖꯨ ꯃꯨꯖꯨꯗ ꯑꯩꯈꯣꯏ ꯁꯦꯟ ꯇꯥꯟꯒꯦꯅ ꯂꯩꯇꯦ꯫ ꯀꯅꯥꯒꯨꯝꯕ ꯑꯝꯇꯒꯤ ꯃꯔꯟ ꯑꯩꯈꯣꯏ ꯆꯥꯈꯤꯕ ꯂꯩꯇꯦ꯫ ꯃꯣꯏ ꯐꯝꯅꯥꯏꯕꯗꯒꯤ ꯑꯩꯈꯣꯏ ꯁꯦꯟ ꯂꯧꯈꯤꯕꯁꯨ ꯂꯩꯇꯦ꯫ ꯗꯔꯀꯥꯔ ꯑꯣꯏꯗꯦ꯫ ꯁꯤ ꯃꯇꯝꯗ ꯂꯩꯕꯥꯛ ꯃꯤꯌꯥꯝꯁꯦ ꯀꯟꯅꯕꯒꯤ ꯆꯦꯟꯊꯣꯔꯛꯄ ꯃꯇꯝꯁꯤꯗ ꯀꯗꯥꯏꯗ ꯀꯔꯤ ꯏꯃꯥꯁꯤꯡꯁꯤꯒꯤ ꯑꯩꯈꯣꯏꯅ ꯀꯔꯤ ꯃꯇꯦꯡ ꯄꯥꯡꯒꯗꯒꯦꯅ ꯈꯟꯗꯗꯅ ꯃꯥꯅ ꯑꯩꯈꯣꯏꯕꯨ ꯆꯤꯟꯊꯤꯕꯤ ꯍꯥꯏꯕ ꯋꯥꯍꯩꯁꯦ ꯏꯋꯥ ꯏꯄꯨꯔꯣꯏꯕ ꯏꯃꯨꯡꯒꯤ ꯑꯍꯜ ꯂꯃꯟꯅꯕꯨ ꯍꯥꯏꯕ ꯉꯝꯗꯕ ꯑꯩꯈꯣꯏꯗ ꯇꯥꯕꯁꯦ ꯑꯩꯈꯣꯏ ꯄꯦꯟꯗꯦ꯫ ꯁꯤꯃꯗꯤ ꯑꯩꯈꯣꯏ ꯃꯈꯥ ꯇꯥꯅ ꯑꯇꯣꯞꯄ ꯑꯍꯦꯟꯕ ꯆꯪꯁꯤꯜꯂꯛꯀꯅꯤ꯫ ꯌꯥꯅꯤꯡꯗꯦ, ꯁꯨꯡꯌꯥ ꯌꯥꯅꯤꯡꯗꯦ꯫